ꯉꯁꯤ ꯅꯨꯃꯤꯗꯥꯡꯋꯥꯏꯔꯝ ꯐꯣꯡꯈꯤꯕ ꯄꯥꯎꯆꯦꯁꯤꯡꯗꯒꯤ ꯃꯔꯨꯑꯣꯏꯕ ꯄꯥꯎ ꯈꯔ ꯈꯪꯍꯟꯖꯔꯒ ꯃꯤꯌꯥꯝꯗ ꯈꯨꯗꯣꯜ ꯇꯝꯖꯒꯦ꯫ BJPꯒꯤ ꯁꯦꯟꯇ꯭ꯔꯦꯜ ꯂꯤꯗꯔꯁꯤꯡꯅ ꯀꯧꯈꯤꯕ MLAꯁꯤꯡꯒꯤ ꯃꯤꯐꯝ ꯍꯌꯦꯡ ꯅꯨꯡꯊꯤꯜ ꯄꯨꯡ 3ꯗ ꯑꯣꯏꯅ ꯄꯥꯡꯊꯣꯛꯂꯒꯅꯤ꯫ ꯁ꯭ꯇꯦꯠ ꯑꯁꯤꯗ ꯍꯧꯖꯤꯛ ꯂꯩꯔꯤꯕ ꯔꯥꯖꯅꯤꯇꯤꯒꯤ ꯇꯪ ꯇꯥꯗꯕ ꯐꯤꯕꯝ ꯑꯁꯤꯒ ꯃꯔꯤ ꯂꯩꯅꯅ BJPꯒꯤ ꯁꯦꯟꯇ꯭ꯔꯦꯜ ꯂꯤꯗꯔꯁꯤꯡꯅ ꯋꯥꯔꯤ ꯁꯥꯟꯅꯅꯕ ꯗꯦꯜꯂꯤꯗ ꯂꯥꯛꯅꯕ ꯈꯪꯍꯜꯂꯛꯄꯗꯒꯤ ꯉꯔꯥꯡ ꯐꯣꯔꯃꯔ CM N Biren ꯌꯥꯎꯅ BJPꯒꯤ NPP, NPF ꯑꯃꯁꯨꯡ ꯃꯁꯤꯒ ꯄꯨꯟꯅ ꯆꯠꯃꯤꯟꯅꯔꯤꯕ ꯏꯟꯗꯤꯄꯦꯟꯗꯦꯟꯠ MLAꯁꯤꯡ ꯗꯦꯜꯂꯤ ꯆꯪꯂꯛꯈ꯭ꯔꯕꯁꯨ ꯉꯁꯤ ꯅꯨꯃꯤꯗꯥꯡꯋꯥꯏꯔꯝ ꯑꯊꯦꯡꯕ ꯐꯥꯎꯕ ꯃꯤꯐꯝ ꯄꯥꯡꯊꯣꯛꯈꯤꯗ꯭ꯔꯦ꯫ ꯄꯥꯔꯂꯤꯌꯥꯃꯦꯟꯠ ꯃꯤꯐꯝ ꯂꯩꯕꯅ ꯃꯤꯐꯝ ꯑꯗꯨ ꯑꯊꯦꯡꯕꯗ ꯄꯥꯡꯊꯣꯛꯂꯕ ꯌꯥꯏ ꯍꯥꯏꯅ ꯊꯥꯖꯅꯔꯝꯕꯅꯤ꯫ ꯑꯗꯨꯕꯨ ꯑꯊꯦꯡꯕꯗ BJP central ꯂꯤꯗꯔꯁꯤꯡꯒꯤ ꯃꯥꯏꯀꯩꯗꯒꯤ ꯍꯌꯦꯡ ꯅꯨꯡꯊꯤꯜ ꯄꯨꯡ 3 ꯇꯥꯕꯗ ꯑꯣꯏꯅ ꯄꯥꯡꯊꯣꯛꯂꯁꯤ ꯍꯥꯏꯅ ꯈꯪꯍꯜꯂꯛꯈ꯭ꯔꯦ ꯍꯥꯏꯔꯤ꯫ ꯄꯥꯎ ꯑꯁꯤꯅ ꯃꯈꯥ ꯇꯥꯅ ꯍꯥꯏꯔꯤꯕꯅ, ꯍꯌꯦꯡ ꯄꯥꯡꯊꯣꯛꯀꯗꯧꯔꯤꯕ ꯃꯤꯐꯝ ꯑꯁꯤ ꯀꯔꯤ ꯑꯦꯖꯦꯟꯗꯥꯗ ꯄꯥꯡꯊꯣꯛꯀꯗꯕꯅꯣ ꯑꯃꯁꯨꯡ ꯀꯔꯝꯕ ꯁꯦꯟꯇ꯭ꯔꯦꯜ ꯂꯤꯗꯔꯁꯤꯡꯒ ꯎꯅꯗꯨꯅ ꯃꯤꯐꯝ ꯄꯥꯡꯊꯣꯛꯀꯗꯧꯔꯤꯕꯅꯣ ꯍꯥꯏꯕꯗꯨ ꯍꯧꯖꯤꯛ ꯐꯥꯎꯕꯒꯤ ꯑꯣꯏꯅ ꯆꯞ ꯆꯥꯅ ꯈꯪꯍꯜꯂꯛꯄ ꯂꯩꯇ꯭ꯔꯤ꯫ ꯉꯁꯤ ꯑꯊꯦꯡꯕꯗ ꯃꯤꯐꯝ ꯑꯗꯨ ꯍꯌꯦꯡ ꯅꯨꯡꯊꯤꯜ ꯄꯨꯡ 3ꯗ ꯑꯣꯏꯅ ꯄꯥꯡꯊꯣꯛꯂꯒꯅꯤ ꯍꯥꯏꯕ ꯈꯛꯇꯃꯛ ꯈꯪꯍꯜꯂꯛꯈꯤ ꯍꯥꯏꯔꯤ꯫ ꯑꯇꯣꯞꯄ ꯄꯥꯎꯒꯤ ꯁꯣꯔꯁ ꯑꯃꯅꯗꯤ, BJPꯒꯤ ꯅꯦꯁꯅꯦꯜ ꯂꯤꯗꯔꯁꯤꯡꯅ BJP ꯑꯃꯁꯨꯡ ꯃꯁꯤꯒ ꯆꯠꯃꯤꯟꯅꯔꯤꯕ ꯄꯥꯔꯇꯤꯁꯤꯡꯒꯤ MLAꯁꯤꯡ ꯉꯁꯤ ꯅꯨꯡꯊꯤꯜ ꯄꯨꯡ 2 ꯐꯥꯎꯕꯒꯤ ꯃꯅꯨꯡꯗ ꯗꯦꯜꯂꯤꯗ ꯂꯥꯛꯅꯕ ꯈꯪꯍꯜꯂꯛꯄꯒꯤ ꯃꯇꯨꯡ ꯏꯟꯅ, ꯉꯔꯥꯡ ꯅꯨꯃꯤꯗꯥꯡ ꯐꯥꯎꯕꯗ ꯏꯝꯐꯥꯜꯗꯒꯤ MLA 20 ꯗꯦꯜꯂꯤꯗ ꯊꯨꯡꯈꯤ꯫ ꯉꯁꯤꯁꯨ MLA ꯈꯔ ꯗꯦꯜꯂꯤꯗ ꯊꯨꯡꯂꯛꯈꯤ꯫ ꯗꯦꯜꯂꯤꯒꯤ ꯃꯤꯐꯝ ꯑꯗꯨꯗ ꯀꯨꯀꯤ-ꯖꯣꯒꯤ MLA ꯈꯔꯁꯨ ꯁꯔꯨꯛ ꯌꯥꯔꯕ ꯌꯥꯏ ꯍꯥꯏꯅ ꯄꯥꯅꯔꯤ꯫ ꯑꯗꯨꯕꯨ ꯐꯦꯜꯖꯣꯡ ꯀꯦꯟꯗ꯭ꯔꯒꯤ MLA ꯚꯨꯡꯖꯥꯡꯒꯤꯡ ꯕꯥꯜꯇꯦ ꯑꯃꯁꯨꯡ ꯇꯦꯡꯅꯧꯄꯜ ꯀꯦꯟꯗ꯭ꯔꯒꯤ MLA ꯂꯦꯄꯥꯎ ꯍꯥꯎꯀꯤꯞꯇꯤ ꯃꯁꯥ ꯉꯝꯗꯕꯅ ꯃꯤꯐꯝ ꯑꯗꯨꯗ ꯌꯥꯎꯕ ꯉꯝꯂꯔꯣꯏ ꯍꯥꯏꯅ ꯈꯪꯍꯜꯂꯛꯈ꯭ꯔꯦ ꯍꯥꯏꯔꯤ꯫ ꯄꯟꯕ ꯌꯥꯕꯗꯤ, ꯊꯥ ꯑꯁꯤꯒꯤ 12ꯗ ꯂꯣꯏꯒꯗꯧꯔꯤꯕ PRꯒꯤ ꯃꯇꯝ ꯑꯁꯤꯒꯤ ꯃꯥꯡꯑꯣꯏꯅꯅ BJPꯅ ꯂꯨꯆꯤꯡꯕ ꯄꯣꯄꯨꯂꯔ ꯒꯚꯔꯟꯃꯦꯟꯠ ꯑꯃ ꯁꯦꯝꯅꯕ BJPꯒꯤ ꯁꯦꯟꯇ꯭ꯔꯦꯜ ꯂꯤꯗꯔꯁꯤꯡꯒꯤ ꯃꯥꯏꯀꯩꯗꯒꯤ ꯍꯧꯈꯤꯕ ꯊꯥ ꯈꯔ ꯑꯁꯤꯗ ꯃꯩꯇꯩ ꯑꯃꯁꯨꯡ ꯀꯨꯀꯤ MLAꯁꯤꯡꯒ ꯇꯣꯏꯅ ꯎꯅꯗꯨꯅ ꯃꯤꯐꯝ ꯄꯥꯡꯊꯣꯛꯈꯤꯕ ꯂꯩꯔꯦ꯫ ꯃꯃꯥꯡ ꯆꯍꯤꯒꯤ ꯗꯤꯁꯦꯝꯕꯔ 14ꯗꯁꯨ BJPꯒꯤ National General Secretary Organisation BL Santosh ꯑꯃꯁꯨꯡ ꯅꯣꯔꯊ ꯏꯁ꯭ꯠ ꯀꯣꯑꯣꯔꯗꯤꯅꯦꯇꯔ ꯁꯃꯤꯠ ꯄꯥꯇ꯭ꯔꯒ MLAꯁꯤꯡꯒ ꯎꯅꯈꯤꯕꯒ ꯂꯣꯏꯅꯅ ꯏꯝꯐꯥꯜꯗ ꯂꯥꯛꯇꯨꯅ ꯃꯈꯥ ꯇꯥꯅ ꯃꯤꯐꯝ ꯄꯥꯡꯊꯣꯛꯄꯁꯨ ꯂꯩꯈ꯭ꯔꯕꯅꯤ꯫ ꯀꯔꯤꯒꯨꯝꯕ ꯄ꯭ꯔꯣꯄꯔ ꯒꯚꯔꯟꯃꯦꯟꯠ ꯑꯃ ꯁꯦꯝꯕꯒꯤ ꯐꯤꯚꯝ ꯂꯩꯇꯕ ꯇꯥꯔꯕꯗꯤ, ꯍꯧꯖꯤꯛ ꯆꯠꯊꯔꯤꯕ ꯄꯥꯔꯂꯤꯌꯥꯃꯦꯟꯠ ꯃꯤꯐꯝ ꯑꯁꯤꯅ ꯑꯦꯁꯦꯝꯕ꯭ꯂꯤ ꯗꯤꯖꯣꯜꯚ ꯇꯧꯅꯕꯒꯤ ꯋꯥꯔꯦꯞ ꯑꯃ ꯂꯧꯔꯕ ꯌꯥꯔꯤ꯫ ꯃꯈꯥ ꯇꯥꯔꯛꯄ ꯄꯥꯎꯗ, ꯁꯨꯒꯤ ꯗꯤꯇꯦꯜ ꯁ꯭ꯇꯦꯇꯁ ꯑꯃ ꯄꯤꯅꯕ ꯒꯚꯔꯅꯔ ꯑꯃꯁꯨꯡ ꯌꯨꯅꯤꯌꯟ ꯍꯣꯝ ꯃꯤꯅꯤꯁꯇꯔꯗ ꯃꯦꯃꯣꯔꯦꯟꯗꯝ ꯄꯤꯁꯤꯟꯈ꯭ꯔꯦ꯫ ꯁꯨꯒꯤ ꯃꯈꯥꯗ ꯂꯩꯔꯤꯕ ꯀꯨꯀꯤ ꯃꯤꯂꯤꯇꯦꯟꯠꯁꯤꯡꯅ ꯍꯤꯡꯁꯥ ꯌꯥꯎꯅ ꯏꯂꯤꯒꯦꯜ ꯑꯣꯏꯕ ꯑꯦꯛꯇꯤꯚꯤꯇꯤ ꯀꯌꯥ ꯆꯠꯊꯔꯤꯕ ꯑꯁꯤꯅ ꯐꯨꯠꯍꯤꯜ ꯅꯥꯒꯥꯁꯤꯡ ꯑꯃꯁꯨꯡ ꯏꯟꯗꯤꯖꯤꯅꯁ ꯄꯤꯄꯜꯁꯤꯡꯗ ꯆꯥꯎꯅ ꯑꯀꯤ ꯃꯥꯌꯣꯛꯅꯔꯦ꯫ ꯍꯤꯔꯝ ꯑꯁꯤꯒ ꯃꯔꯤ ꯂꯩꯅꯅ ꯁꯨꯒꯤ ꯁ꯭ꯇꯦꯇꯁ ꯑꯁꯤ ꯆꯞ ꯆꯥꯅ ꯈꯪꯍꯟꯕꯤꯌꯨ ꯍꯥꯏꯅ ꯃꯅꯤꯄꯨꯔ ꯒꯚꯔꯅꯔ ꯑꯃꯁꯨꯡ ꯌꯨꯅꯤꯌꯟ ꯍꯣꯝ ꯃꯤꯅꯤꯁꯇꯔ ꯑꯃꯤꯠ ꯁꯥꯍꯗ ꯉꯁꯤ ꯃꯦꯃꯣꯔꯦꯟꯗꯝ ꯄꯤꯁꯤꯟꯈ꯭ꯔꯦ ꯍꯥꯏꯅ ꯏꯟꯗꯤꯖꯤꯅꯁ ꯄꯤꯄꯜꯁ ꯐꯣꯔꯝ ꯃꯅꯤꯄꯨꯔꯒꯤ ꯂꯨꯆꯤꯡꯕ ꯑꯃꯁꯨ ꯑꯣꯏꯔꯤꯕ ꯑꯁꯥꯡ ꯀꯁꯥꯔꯅ ꯐꯣꯡꯗꯣꯛꯈ꯭ꯔꯦ꯫ ꯉꯁꯤ ꯃꯅꯤꯄꯨꯔ ꯄ꯭ꯔꯦꯁ ꯀ꯭ꯂꯕꯇ ꯐꯨꯠꯍꯤꯜ ꯅꯥꯒꯥ ꯀꯣꯑꯣꯔꯗꯤꯅꯦꯇꯤꯡ ꯀꯃꯤꯇꯤꯒ ꯄꯨꯟꯅ ꯄꯥꯡꯊꯣꯛꯈꯤꯕ ꯄꯥꯎꯒꯤ ꯃꯤꯐꯝ ꯑꯃꯗ ꯑꯁꯥꯡ ꯀꯁꯥꯔꯅ ꯋꯥꯐꯝ ꯑꯁꯤ ꯐꯣꯡꯗꯣꯔꯛꯇꯨꯅ ꯃꯈꯥ ꯇꯥꯅ ꯍꯥꯏꯈꯤꯕꯗ, ꯍꯧꯈꯤꯕ ꯆꯍꯤ 2008 ꯏꯟꯗꯤꯌꯥ ꯒꯚꯔꯟꯃꯦꯟꯠ ꯑꯃꯁꯨꯡ ꯀꯨꯀꯤ ꯂꯥꯂꯣꯡꯁꯤꯡꯒꯤ ꯃꯔꯛꯇ ꯁꯨ ꯑꯦꯒ꯭ꯔꯤꯃꯦꯟꯠ ꯁꯥꯏꯟ ꯇꯧꯅꯈꯤꯕ ꯃꯇꯝ ꯑꯗꯨꯗ ꯂꯝꯗꯝ ꯑꯁꯤꯗ ꯁꯥꯟꯇꯤ ꯑꯃꯁꯨꯡ ꯇꯪꯗꯨ ꯂꯩꯇꯥꯕ ꯐꯤꯚꯝ ꯄꯨꯔꯛꯀꯗꯕꯅꯤ ꯍꯥꯏꯕꯗꯨ ꯃꯄꯨꯡ ꯐꯥꯅ ꯁꯄꯣꯔꯠ ꯇꯧꯈꯤ꯫ ꯑꯗꯨꯕꯨ ꯉꯁꯤꯗꯤ ꯁꯨ ꯃꯤꯂꯤꯇꯦꯟꯠꯁꯤꯡ ꯑꯁꯤꯅ ꯃꯄꯨꯡ ꯑꯣꯏꯅ ꯅꯥꯒꯥ ꯑꯦꯔꯤꯌꯥꯗ ꯏꯂꯤꯒꯦꯜ ꯑꯦꯛꯇꯤꯚꯤꯇꯤ ꯀꯌꯥ ꯆꯠꯊꯔꯦ꯫ ꯁꯨ ꯁꯥꯏꯟ ꯇꯧꯅꯈꯤꯕ ꯃꯇꯝ ꯑꯗꯨꯗ ꯑꯄꯨꯟꯕ ꯀꯦꯗꯔ ꯑꯁꯤ 2167ꯅꯤ꯫ ꯍꯥꯏꯔꯤꯕ ꯀꯦꯗꯔꯁꯤꯡ ꯑꯗꯨ ꯆꯨꯔꯆꯥꯟꯄꯨꯔ ꯀꯦꯝꯞꯇ 551, ꯇꯦꯡꯅꯧꯄꯜꯗ 204, ꯀꯥꯡꯄꯣꯛꯄꯤ ꯀꯦꯝꯞꯇ 807, ꯆꯥꯟꯗꯦꯜ ꯀꯦꯝꯞꯇ 178 ꯑꯃꯁꯨꯡ ꯐꯦꯜꯖꯣꯡ ꯀꯦꯝꯞꯇ 427 ꯂꯩ꯫ ꯑꯦꯒ꯭ꯔꯤꯃꯦꯟꯠ ꯇꯧꯅꯈꯤꯕ ꯆꯍꯤ 10-20 ꯁꯨꯔꯛꯂꯕꯅꯤꯅ ꯀꯦꯗꯔꯁꯤꯡ ꯑꯗꯨꯒꯤ ꯃꯔꯛꯇ ꯁꯤꯈꯤꯕ ꯀꯌꯥꯁꯨ ꯌꯥꯎꯔꯝꯂꯒꯅꯤ꯫ ꯁꯨꯒꯤ ꯒ꯭ꯔꯥꯎꯟ ꯔꯨꯜ ꯃꯇꯨꯡ ꯏꯟꯅ ꯀꯦꯗꯔ ꯔꯤꯀ꯭ꯔꯨꯠ ꯇꯧꯕ ꯌꯥꯗꯦ ꯑꯃꯁꯨꯡ ꯏꯂꯤꯒꯦꯜ ꯑꯦꯛꯇꯤꯚꯤꯇꯤꯁꯁꯤꯡ ꯆꯠꯊꯕ ꯌꯥꯗꯦ ꯍꯥꯏꯔꯕꯁꯨ, ꯍꯧꯖꯤꯛ ꯁꯨꯒꯤ ꯀꯦꯗꯔ ꯑꯁꯤ 6000-6000 ꯍꯦꯜꯂꯦ꯫ ꯁꯨꯒꯤ ꯃꯔꯨꯝꯗ ꯅꯥꯒꯥ ꯑꯦꯔꯤꯌꯥꯗ ꯄꯣꯄꯤ ꯄꯥꯝꯕꯤ ꯄꯥꯛ ꯁꯟꯅ ꯊꯥꯕ, ꯂꯝ ꯈꯣꯞꯆꯤꯟꯕ, ꯂꯨꯠ ꯇꯧꯕ ꯌꯥꯎꯅ ꯏꯂꯤꯒꯦꯜ ꯑꯦꯛꯇꯤꯚꯤꯇꯤ ꯀꯌꯥ ꯆꯠꯊꯔꯦ ꯍꯥꯏꯔꯗꯨꯅ ꯁꯨꯒꯤ ꯃꯇꯥꯡꯗ ꯗꯤꯇꯦꯜ ꯁ꯭ꯇꯦꯇꯁ ꯑꯃ ꯄꯤꯅꯕ ꯉꯁꯤ ꯃꯦꯃꯣꯔꯦꯟꯗꯝ ꯁꯕꯃꯤꯠ ꯇꯧꯈꯤꯕꯅꯤ ꯍꯥꯏꯔꯤ꯫ ꯃꯈꯥ ꯇꯥꯔꯛꯄ ꯄꯥꯎꯗ, ꯃꯩꯇꯩ ꯆꯪꯍꯟꯗꯅꯕ ꯀꯨꯀꯤꯅ ꯂꯩꯃꯈꯣꯡꯗ ꯏꯔꯥꯡ ꯍꯧꯔꯛꯈ꯭ꯔꯦ꯫ ꯂꯥꯟꯖꯦꯟꯅꯗꯨꯅ ꯂꯩꯔꯤꯕ ꯃꯩꯇꯩ IDPꯁꯤꯡ ꯏꯝꯐꯥꯜ ꯋꯦꯁ ꯗꯤꯁꯇ꯭ꯔꯤꯛꯀꯤ ꯂꯩꯃꯈꯣꯡꯗ ꯂꯩꯕ ꯃꯁꯥꯒꯤ ꯃꯌꯨꯝꯗ ꯍꯟꯖꯤꯜꯍꯟꯕ ꯌꯥꯅꯅꯕ ꯃꯅꯤꯄꯨꯔ ꯄꯨꯂꯤꯁꯅ ꯁꯔꯚꯦ ꯇꯧꯕ ꯆꯪꯕꯗ ꯀꯨꯀꯤꯁꯤꯡꯅ ꯏꯔꯥꯡ ꯍꯧꯔꯛꯈ꯭ꯔꯦ꯫ ꯀꯨꯀꯤꯁꯤꯡꯅ ꯕꯐꯔ ꯖꯣꯟꯗ ꯃꯩꯇꯩ ꯄꯨꯁꯤꯜꯂꯛꯄ ꯌꯥꯔꯣꯏ ꯍꯥꯏꯗꯨꯅ ꯁꯔꯚꯦꯗ ꯌꯥꯎꯔꯤꯕ ꯁꯦꯟꯇ꯭ꯔꯦꯜ ꯐꯣꯔꯁꯁꯤꯡꯒꯤ ꯃꯇꯨꯡ ꯏꯟꯅꯗꯨꯅ ꯑꯀꯟꯕ ꯋꯥꯐꯝ ꯀꯌꯥꯃꯔꯨꯝ ꯐꯣꯡꯗꯣꯔꯛꯈ꯭ꯔꯦ꯫ ꯁꯔꯚꯦ ꯑꯗꯨ ꯅꯨꯃꯤꯗꯥꯡꯋꯥꯏꯔꯝ ꯐꯥꯎꯕ ꯆꯠꯊꯈꯤ꯫ ꯃꯈꯥ ꯇꯥꯔꯛꯄ ꯄꯥꯎꯗ, ꯀꯨꯀꯤ-ꯖꯣꯒꯤ MLA ꯌꯧꯁꯤꯜꯂꯛꯄ ꯉꯝꯗꯕꯗꯒꯤ ꯁꯦꯟꯇ꯭ꯔꯦꯜ ꯂꯤꯗꯔꯁꯤꯡꯒ ꯍꯌꯦꯡ ꯅꯨꯡꯊꯤꯜ ꯎꯅꯔꯒꯅꯤ꯫ ꯗꯦꯜꯂꯤꯗ ꯂꯩꯔꯤꯕ MLAꯁꯤꯡ ꯀꯅꯥꯒ ꯎꯅꯒꯗꯧꯔꯤꯕꯅꯣ ꯍꯥꯏꯕ ꯐꯥꯎꯕ ꯈꯪꯗ꯭ꯔꯤ꯫ ꯐꯦꯕ꯭ꯔꯨꯋꯥꯔꯤ 2 ꯐꯥꯎꯕꯒꯤ ꯃꯅꯨꯡꯗ ꯅꯦꯁꯅꯦꯜ ꯀꯦꯄꯤꯇꯦꯜꯗ ꯊꯨꯡꯂꯅꯕ ꯈꯪꯍꯜꯂꯛꯈ꯭ꯔꯕꯁꯨ, ꯈꯨꯗꯛꯀꯤ ꯑꯣꯏꯅ ꯍꯥꯏꯔꯛꯄꯅ ꯀꯨꯀꯤ-ꯖꯣꯒꯤ MLA 10 ꯌꯧꯁꯤꯜꯂꯛꯄ ꯉꯝꯗꯕ ꯌꯥꯎꯕꯅ ꯃꯔꯝ ꯑꯣꯏꯔꯗꯨꯅ ꯉꯁꯤ ꯅꯨꯡꯊꯤꯜ ꯄꯨꯡ 2ꯗ ꯁꯦꯟꯇ꯭ꯔꯦꯜ ꯂꯤꯗꯔꯁꯤꯡꯒ NDAꯒꯤ MLAꯁꯤꯡꯒ ꯎꯅꯒꯅꯤ ꯍꯥꯏꯅ ꯊꯧꯔꯥꯡ ꯇꯧꯔꯝꯕꯗꯨ ꯍꯌꯦꯡ ꯅꯨꯡꯊꯤꯜ ꯄꯨꯡ 2ꯗ ꯄꯥꯔꯇꯤ ꯑꯣꯐꯤꯁꯇ ꯎꯅꯔꯒꯅꯤ꯫ ꯗꯦꯜꯂꯤꯗꯒꯤ ꯐꯪꯕ ꯄꯥꯎꯅ ꯍꯥꯏ, ꯁꯦꯟꯇꯔꯒꯤ ꯂꯨꯆꯤꯡꯕꯁꯤꯡꯅ ꯃꯅꯤꯄꯨꯔꯒꯤ ꯂꯩꯉꯥꯛ ꯄꯥꯏꯕꯗ ꯌꯥꯎꯔꯝꯕꯗ MLA ꯄꯨꯝꯅꯃꯛ ꯑꯃꯠꯇ ꯆꯤꯠꯊꯗꯅ ꯂꯥꯛꯅꯅꯕ ꯈꯪꯍꯜꯂꯛꯈꯤꯕꯗꯨ ꯌꯥꯝꯅ ꯇꯦꯟꯕ ꯃꯇꯝ ꯑꯣꯏꯕꯅ ꯑꯦꯔꯣꯄ꯭ꯂꯦꯟ ꯇꯤꯀꯦꯠ ꯐꯪꯅꯗꯕ ꯑꯃꯁꯨꯡ ꯂꯝꯕꯤꯒꯤ ꯈꯨꯗꯣꯡꯆꯥꯗꯕ ꯀꯌꯥ ꯑꯃ ꯂꯩꯕꯗꯒꯤ ꯃꯔꯨ ꯑꯣꯏꯅ ꯆꯨꯔꯥꯆꯥꯟꯄꯨꯔ ꯗꯤꯁꯇ꯭ꯔꯤꯛ ꯂꯣꯝꯗ ꯂꯩꯔꯤꯕ ꯀꯨꯀꯤ-ꯖꯣꯒꯤ MLA ꯈꯔ ꯗꯦꯜꯂꯤꯗ ꯌꯧꯔꯛꯄ ꯉꯝꯗ꯭ꯔꯤ꯫ ꯃꯈꯣꯏ ꯉꯁꯤ ꯅꯨꯃꯤꯗꯥꯡꯋꯥꯏꯔꯝ ꯐꯥꯎꯕꯒꯤ ꯃꯅꯨꯡꯗ ꯌꯧꯔꯛꯄ ꯌꯥꯏ ꯅꯠꯇ꯭ꯔꯒ ꯍꯌꯦꯡ ꯑꯌꯨꯛ ꯊꯨꯡꯂꯕ ꯌꯥꯏ꯫ ꯍꯟꯗꯛꯀꯤ MLA ꯃꯌꯥꯝꯒꯤ ꯃꯤꯐꯝ ꯑꯃ ꯀꯧꯔꯛꯂꯤꯕꯁꯤ BJPꯒꯤ ꯂꯨꯆꯤꯡꯕꯁꯤꯡꯅ ꯀꯧꯕ ꯑꯣꯏꯖꯔꯒꯁꯨ, ꯃꯈꯣꯏꯒ ꯀꯅꯥꯒ ꯎꯅꯒꯗꯧꯔꯤꯕꯅꯣ ꯍꯥꯏꯕꯗꯨꯗꯤ ꯉꯁꯤ ꯐꯥꯎꯕ ꯈꯪꯕ ꯉꯝꯗ꯭ꯔꯤ꯫ MLAꯁꯤꯡꯒꯤ ꯃꯔꯛꯇꯁꯨ ꯈꯟꯅꯔꯤ꯫ PMꯒ ꯎꯅꯔꯕ ꯌꯥꯏ ꯍꯥꯏꯕꯁꯨ ꯌꯥꯎꯏ꯫ ꯑꯗꯨꯒ MLA ꯈꯔꯅꯗꯤ ꯌꯨꯅꯤꯌꯟ ꯍꯣꯝ ꯃꯤꯅꯤꯁꯇꯔ ꯑꯃꯤꯠ ꯁꯥꯍꯒ ꯎꯅꯔꯕ ꯌꯥꯏ ꯍꯥꯏꯅꯕꯁꯨ ꯌꯥꯎꯔꯤ꯫ BJPꯒꯤ ꯅꯦꯁꯅꯦꯜ ꯄ꯭ꯔꯁꯤꯗꯦꯟꯠ ꯅꯤꯇꯤꯟ ꯅꯕꯤꯟ ꯑꯃꯁꯨꯡ BJPꯒꯤ ꯅꯦꯁꯅꯦꯜ ꯖꯦꯅꯔꯦꯜ ꯁꯦꯀ꯭ꯔꯦꯇꯔꯤ ꯑꯣꯔꯒꯅꯥꯏꯖꯦꯁꯟ BL ꯁꯟꯇꯣꯁꯀ ꯎꯅꯔꯕ ꯌꯥꯏ ꯍꯥꯏꯅꯕꯁꯨ ꯌꯥꯎꯏ꯫ ꯃꯅꯤꯄꯨꯔꯗ ꯀꯥꯡꯂꯨꯞꯀꯤ ꯏꯔꯥꯡ ꯊꯣꯛꯈ꯭ꯔꯕ ꯃꯇꯨꯡꯗꯒꯤ ꯀꯨꯀꯤ-ꯖꯣꯒꯤ MLAꯁꯤꯡ ꯌꯥꯎꯔꯒ NDAꯒꯤ ꯑꯣꯏꯕ ꯑꯄꯨꯟꯕ MLAꯁꯤꯡ ꯁꯦꯟꯇꯔꯒꯤ ꯂꯨꯆꯤꯡꯕꯁꯤꯡꯅ ꯑꯃꯨꯛ ꯐꯥꯎꯕ ꯀꯧꯔꯛꯈꯤꯕ ꯂꯩꯇ꯭ꯔꯤ꯫ BJPꯒꯤ ꯈꯛꯇꯒꯤ ꯑꯣꯏꯕ MLAꯁꯤꯡꯗꯤ ꯇꯥꯡꯀꯛ ꯀꯌꯥꯔꯛꯇ ꯗꯦꯜꯂꯤꯗꯁꯨ ꯏꯝꯐꯥꯜꯗꯁꯨ ꯎꯅꯈꯤꯕ ꯂꯩꯈ꯭ꯔꯦ꯫ ꯃꯔꯝ ꯑꯗꯨꯅ ꯍꯟꯗꯛꯀꯤ ꯑꯁꯤꯗ NDAꯒꯤ MLA ꯄꯨꯝꯅꯃꯛ ꯑꯃꯁꯨꯡ ꯂꯩꯉꯥꯛ ꯑꯁꯤ ꯁꯧꯒꯠꯄꯗ ꯌꯥꯎꯕ ꯏꯟꯗꯤꯄꯦꯟꯗꯦꯟꯠ MLAꯁꯤꯡ ꯐꯥꯎꯕ ꯗꯦꯜꯂꯤꯗ ꯀꯧꯔꯛꯂꯤꯕꯁꯤꯡ ꯑꯁꯤꯒꯤ ꯅꯨꯡꯒꯤ ꯑꯣꯏꯕ ꯋꯥꯍꯟꯊꯣꯛꯁꯤ ꯀꯔꯤꯅꯣ ꯍꯥꯏꯕ ꯆꯞ ꯆꯥꯅ ꯈꯪꯕ ꯉꯝꯗ꯭ꯔꯤ꯫ ꯑꯗꯨꯃꯛꯄꯨ ꯍꯟꯗꯛꯀꯤ ꯃꯤꯐꯝ ꯑꯁꯤꯅ ꯃꯅꯤꯄꯨꯔꯗ ꯒꯚꯔꯟꯃꯦꯟꯠ ꯑꯃ ꯂꯤꯡꯍꯟꯕ ꯅꯠꯇ꯭ꯔꯒ ꯂꯤꯡꯍꯟꯗꯕꯒꯤ ꯃꯔꯥꯏꯕꯛꯇꯤ ꯂꯦꯞꯀꯗꯧꯔꯤ꯫ ꯒꯚꯔꯟꯃꯦꯟꯠ ꯑꯃ ꯁꯦꯝꯅꯕꯒꯤꯗꯃꯛ MLA ꯄꯨꯝꯅꯃꯛ ꯀꯧꯕ ꯍꯥꯏꯕꯁꯤ ꯏꯔꯥꯡ ꯑꯁꯤ ꯂꯣꯏꯁꯤꯟꯅꯅꯕ ꯄꯨꯟꯅ ꯊꯕꯛ ꯇꯧꯃꯤꯟꯅꯧ ꯍꯥꯏꯕ ꯑꯃꯗꯤ ꯁꯣꯏꯗꯅ ꯍꯥꯏꯔꯒꯗꯕ ꯃꯥꯜꯂꯤ꯫ ꯂꯩꯉꯥꯛ ꯁꯦꯝꯕꯗ ꯌꯥꯎꯒꯅꯤ ꯅꯠꯇ꯭ꯔꯒ ꯌꯥꯎꯔꯣꯏ ꯍꯥꯏꯕ ꯐꯨꯔꯨꯞ ꯅꯥꯝꯃ ꯈꯛꯇꯒꯤ ꯌꯦꯡꯕ ꯋꯥꯈꯜꯂꯣꯟ ꯑꯗꯨꯗꯤ ꯍꯟꯗꯛꯀꯤ ꯁꯦꯟꯇꯔꯒꯤ ꯂꯨꯆꯤꯡꯕꯁꯤꯡ ꯑꯁꯤꯅ ꯀꯌꯥ ꯐꯖꯅ ꯍꯥꯏꯔꯛꯀꯅꯤ ꯍꯥꯏꯕ ꯊꯥꯖꯗꯦ꯫ ꯌꯥꯅꯕ ꯑꯃ ꯂꯥꯛꯂꯒꯅꯤ ꯊꯥ ꯑꯁꯤꯒꯤ 10 ꯐꯥꯎꯕꯒꯤ ꯃꯅꯨꯡꯗ ꯄꯣꯄꯨꯂꯔ ꯒꯚꯔꯟꯃꯦꯟꯠ ꯑꯃ ꯁꯣꯏꯗꯅ ꯂꯤꯡꯂꯕ ꯌꯥꯏ꯫ ꯃꯈꯥ ꯇꯥꯔꯛꯄ ꯄꯥꯎꯗ, ꯃꯅꯤꯄꯨꯔꯒꯤ ꯑꯅꯧꯕ ꯆꯤꯐ ꯃꯤꯅꯤꯁꯇꯔ ꯑꯃ ꯍꯌꯦꯡ ꯈꯜꯂꯕ ꯌꯥꯅ ꯂꯩꯔꯦ꯫